ꯍꯦꯜꯂꯣ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯃꯌꯥꯝ ꯀꯃꯥꯏ ꯀꯃꯥꯏ ꯇꯧꯅꯔꯤꯒꯦ? ꯑꯩꯈꯣꯏꯁꯨ ꯅꯨꯡꯉꯥꯏꯔꯤ꯫ ꯉꯁꯤꯒꯤ ꯕ꯭ꯂꯣꯒꯁꯤꯗꯤ ꯃꯌꯥꯝ ꯑꯩꯒꯤ ꯊꯝꯅꯦꯜꯗꯒꯤ ꯈꯪꯕ ꯉꯝꯃꯝꯃꯅꯤ꯫ ꯉꯁꯤꯒꯤ ꯕ꯭ꯂꯣꯒꯁꯤꯗꯤ ꯇꯥꯖ ꯃꯦꯍꯜ ꯀꯣꯏꯕꯒꯤ ꯕ꯭ꯂꯣꯒ ꯑꯣꯏꯗꯣꯏꯅꯤ꯫ ꯏꯆꯥꯅꯤꯄꯥꯒꯤꯀꯣ ꯒꯥꯔꯤꯗ ꯇꯥꯏꯝ ꯄꯥꯁ ꯇꯧꯅꯕ ꯍꯥꯏꯅ ꯃꯥꯒꯤ ꯁꯥꯟꯅꯄꯣꯠ ꯄꯨꯕꯤꯔꯦ꯫ ꯑꯗꯣ ꯃꯥꯁꯦ ꯁꯤꯗ ꯌꯥꯝ ꯀꯟꯅ ꯁꯥꯟꯅꯔꯤ꯫ ꯑꯩꯈꯣꯏꯒꯤ ꯈꯨꯟꯗꯒꯤꯀꯣ, ꯑꯩꯈꯣꯏ ꯈꯨꯟꯒꯤ ꯏꯅꯥꯎꯅꯤꯄꯥꯒ ꯃꯥꯒꯤ ꯅꯨꯄꯤꯒ ꯗꯦꯜꯂꯤ ꯀꯣꯏꯕ ꯂꯥꯛꯑꯦꯕꯀꯣ꯫ ꯑꯗꯣ ꯃꯣꯏꯅ ꯍꯧꯔꯕ ꯇꯥꯖ ꯃꯦꯍꯜ ꯀꯣꯏꯔꯨꯁꯤ ꯍꯥꯏꯅ꯫ ꯑꯗꯣ ꯑꯩꯈꯣꯏ ꯗꯦꯜꯂꯤꯗꯒꯤ ꯊꯣꯛꯂꯛꯑꯦ ꯑꯦꯔꯥꯎꯟ 7ꯗ꯫ ꯑꯁꯤ ꯙꯥꯕꯥꯁꯤꯗ ꯕ꯭ꯔꯦꯛꯐꯥꯁ ꯇꯧꯕꯒꯤ ꯂꯦꯞꯄꯤꯅꯤ꯫ ꯗꯦꯜꯂꯤꯗꯒꯤ ꯑꯩꯈꯣꯏ ꯒꯥꯔꯤ, ꯏꯅꯣꯚꯥ ꯒꯥꯔꯤ ꯄꯨꯔꯒ ꯂꯥꯛꯏꯀꯣ꯫ 500 ꯀꯤꯂꯣꯃꯤꯇꯔꯗ 10,000, ꯑꯗꯨꯒꯩꯗꯤ ꯄꯥꯔ ꯀꯤꯂꯣꯃꯤꯇꯔꯗꯅꯦ 12 ꯔꯨꯄꯤꯁ ꯑꯗꯨꯃꯥꯏꯅ ꯂꯧꯅꯤ ꯍꯥꯏꯅ꯫ ꯑꯥꯒ꯭ꯔꯥ, ꯃꯣꯏ ꯀꯌꯥꯝ ꯐꯖꯕ ꯃꯐꯝꯅꯣ ꯁꯤꯁꯦ꯫ ꯑꯗꯨ ꯃꯤ ꯅꯃꯁꯀꯥꯔꯒ ꯇꯧꯅ ꯁ꯭ꯋꯥꯒꯠ ꯇꯧꯔꯤꯁꯦ ꯎꯕ꯭ꯔꯥ? Welcome ꯇꯧꯔꯤꯁꯦ꯫ ꯃꯃꯥ, ꯀꯌꯥꯝ ꯐꯖꯕ ꯃꯐꯝꯅꯣ꯫ ꯑꯩꯈꯣꯏ ꯌꯧꯔꯦ ꯑꯥꯒ꯭ꯔꯥ꯫ ꯄꯨꯡ ꯀꯌꯥ ꯇꯥꯔꯦ? ꯄꯨꯡ 11:20 ꯇꯥꯔꯦ꯫ ꯌꯥꯝꯅ ꯑꯥꯒ꯭ꯔꯥ ꯊꯦꯡꯉꯦ꯫ ꯃꯃꯥ, ꯍꯥꯎꯅꯦ꯫ ꯀꯔꯣꯔ ꯇꯥꯔꯗꯤ? ꯀꯔꯣꯔ ꯇꯥꯔꯗꯤ? ꯀꯔꯣꯔ ꯇꯥꯔꯗꯤ ꯅꯨꯡꯗꯥꯡ ꯑꯣꯏꯔꯒ ꯇꯦꯛꯁꯤꯗ ꯇꯨꯝꯃꯅꯤ꯫ ꯍꯥ? ꯑꯦꯒ꯭ꯔꯥꯗ ꯀꯩ ꯌꯦꯡ ꯆꯠꯂꯤꯅꯣ? ꯁꯤꯟꯕ꯫ ꯍꯥ? ꯑꯥꯒ꯭ꯔꯥꯗ ꯌꯦꯡꯕ ꯆꯠꯂꯤꯕ꯫ ꯇꯥꯖ ꯃꯦꯍꯜ꯫ ꯇꯦꯍꯦꯁ ꯄꯦꯍꯦꯁ꯫ ꯍꯥꯏ, ꯀꯩ ꯍꯥꯏꯅꯣ? ꯇꯦꯍꯦꯁ ꯄꯦꯍꯦꯁ꯫ What is this ꯇꯦꯍꯦꯁ ꯃꯦꯍꯦꯁ? ꯇꯦꯍꯦꯁ꯫ What is this ꯇꯦꯍꯦꯁ ꯑꯃ ꯄꯦꯍꯦꯁ? ꯀꯥꯁꯦꯗꯣ, ꯑꯃ ꯀꯥꯁꯦꯗꯣ ꯇꯦꯍꯦꯁ ꯄꯦꯍꯦꯁ ꯑꯣꯏꯕꯗꯣ꯫ ꯀꯥꯞꯄꯣ, ꯀꯥꯞꯄꯣ, ꯀꯥꯞꯄꯣ꯫ ꯀꯌꯥ ꯐꯖꯩ꯫ ꯀꯥꯞꯄꯦ, ꯀꯥꯞꯄꯦ꯫ सोचे सोचे तेरी नजरें देखती। ꯌꯦꯡꯁꯦ, ꯕꯥꯁꯤꯒꯤꯁꯦ꯫ ꯕꯥꯁꯤ꯫ और बंसी बजैया, नंदलाला कन्हैया। और बंसी बजैया, नंदलाला कन्हैया। So, ꯃꯌꯥꯝ, ꯍꯧꯖꯤꯛ ꯇꯥꯖ ꯃꯦꯍꯜꯒꯤ ꯆꯪꯉꯦ, ꯒꯥꯔꯤ ꯄꯥꯔꯛ ꯇꯧꯔꯝꯃꯦ꯫ 1 ꯀꯤꯂꯣꯃꯤꯇꯔ ꯔꯣꯝ ꯈꯣꯡꯅ ꯆꯠꯀꯅꯤ꯫ ꯑꯁꯤꯗꯀꯣ, बैटरी राइड जो भी होगा कर लेंगे हम आधे आधे जब। ꯁꯤꯗ ꯁꯨꯃꯥꯏꯅ ꯕꯦꯇ꯭ꯔꯤ ꯒꯥꯔꯤ, ꯏ ꯔꯤꯛꯁꯥꯁꯨ ꯐꯪꯉꯤ, ꯑꯗꯨꯗꯒꯤ ꯁꯪꯒꯣꯜ ꯒꯥꯔꯤꯗꯁꯨ ꯆꯠꯄ ꯌꯥꯅꯤ꯫ ꯑꯩꯈꯣꯏ ꯑꯗꯨꯝ ꯃꯈꯣꯡꯅ ꯆꯠꯈꯠꯂꯦ꯫ ꯅꯨꯡꯁꯥ ꯐꯖꯅ ꯁꯥꯏꯌꯦ꯫ ꯅꯨꯡꯁꯥ ꯁꯥꯕꯅ ꯑꯩꯈꯣꯏ ꯁꯤꯒꯤ ꯒꯥꯔꯤꯁꯤꯗ ꯇꯣꯡꯉꯦ꯫ ꯑꯁꯤ ꯒꯥꯔꯤꯁꯦꯀꯣ ꯇꯥꯖ ꯃꯍꯜ ꯌꯧꯕ ꯐꯥꯎ ꯃꯤ ꯑꯃꯗ 20 ꯔꯨꯄꯤꯁꯅꯤ꯫ ꯑꯗꯣ ꯑꯩꯈꯣꯏ ꯁꯤꯗ ꯇꯣꯡꯉꯒ ꯆꯠꯂꯦ ꯁꯥꯏꯠ ꯁꯥꯏꯠꯇꯀꯣ꯫ ꯑꯗꯨꯒꯤ ꯅꯨꯃꯤꯠꯇꯨꯗꯀꯣ ꯑꯩꯈꯣꯏꯒꯤ UPꯒꯤ ꯃꯣꯏꯒꯤ ꯆꯤꯐ ꯃꯤꯅꯤꯁꯇꯔ ꯌꯣꯒꯤꯁꯨ ꯂꯥꯛꯑꯝꯃꯤ ꯍꯥꯏꯌꯦꯕ꯫ ꯑꯗꯣ ꯑꯦꯛꯁꯄꯣꯁꯨ ꯇꯧꯍꯧꯔꯤ꯫ ꯑꯁꯤ ꯃꯃꯥꯡꯁꯦ ꯇꯤꯀꯦꯠ ꯀꯥꯎꯟꯇꯔꯅꯤ꯫ ꯇꯤꯀꯦꯠꯁꯤꯅ ꯃꯤ ꯑꯃꯗ 50 ꯔꯨꯄꯤꯁ꯫ ꯇꯤꯀꯦꯠ ꯀꯥꯎꯟꯇꯔꯒꯤ ꯁꯥꯏꯠꯇꯁꯨꯀꯣ ꯋꯥꯁꯔꯨꯝ ꯂꯩ꯫ ꯃꯌꯥꯝ ꯋꯥꯁꯔꯨꯝ ꯊꯣꯛꯄ ꯆꯪꯕ ꯌꯥꯅꯤ꯫ ꯑꯗꯣ ꯄꯦꯗ ꯋꯥꯁꯔꯨꯝꯅꯤ, 5 ꯔꯨꯄꯤꯁ ꯂꯧꯏ꯫ ꯑꯗꯣ ꯁꯦ ꯅꯥꯀꯟꯁꯤꯗꯁꯨ ꯗꯨꯀꯥꯟ ꯃꯌꯥꯝ ꯂꯩꯔꯦ꯫ ꯁꯟꯗꯦ ꯑꯣꯏꯕꯅꯤꯅꯀꯣ ꯇꯤꯀꯦꯠ ꯀꯥꯎꯟꯇꯔꯗꯁꯨ ꯃꯤ ꯃꯌꯥꯝ ꯇꯤꯜꯂꯦ꯫ ꯑꯗꯨꯅ ꯃꯣꯏ ꯉꯥꯏꯕ ꯑꯣꯏꯅ ꯑꯩꯈꯣꯏ ꯅꯨꯄꯤ ꯑꯩꯈꯣꯏ ꯑꯍꯨꯝ ꯏꯆꯥ ꯅꯤꯄꯥꯒ ꯂꯣꯏꯅꯅ ꯑꯁꯤꯗꯒ ꯈꯔ ꯉꯥꯏꯍꯥꯛ ꯗꯨꯀꯥꯟꯁꯤꯡꯁꯦ ꯑꯦꯛꯁꯄ꯭ꯂꯣꯔ ꯇꯧꯔꯦ꯫ ꯑꯁꯤꯗ ꯖꯨꯇꯤꯁꯨ ꯃꯌꯥꯝ ꯐꯪꯉꯦ, ꯃꯣꯖꯔꯤ꯫ ꯑꯁꯤꯅ ꯐ꯭ꯔꯤꯖ ꯃꯦꯒꯅꯦꯠꯅꯤ꯫ ꯐ꯭ꯔꯤꯖ ꯃꯦꯒꯅꯦꯠꯁꯦꯀꯣ 100 ꯔꯨꯄꯤꯁ, 50 ꯔꯨꯄꯤꯁ ꯄꯤꯕ ꯂꯩ꯫ ꯑꯁꯤꯁꯤꯅꯀꯣ 50 ꯔꯨꯄꯤꯁ ꯍꯥꯏ꯫ ꯑꯗꯣ ꯀꯞꯁꯤꯡꯁꯤꯅ 100 ꯔꯨꯄꯤꯁ꯫ ꯑꯗꯨꯒꯤ ꯃꯥꯔꯕꯜꯒꯤ ꯇꯥꯖ ꯃꯍꯜꯒꯤ ꯁꯣ ꯀꯦꯁꯁꯦ ꯑꯁꯤꯁꯤꯅꯅꯦ ꯀꯩꯅꯣ ꯄꯤ, 400 ꯔꯨꯄꯤꯁ ꯍꯥꯏꯌꯦꯕꯀꯣ꯫ ꯑꯁꯤꯒꯤ ꯐ꯭ꯔꯤꯖ ꯃꯦꯒꯅꯦꯠꯁꯤꯡꯁꯦ ꯃꯌꯥꯝ ꯐꯖꯗ꯭ꯔꯣꯁꯦ? ꯑꯁꯤ ꯑꯃꯈꯛ ꯂꯩꯔꯦ ꯑꯩ 50 ꯔꯨꯄꯤꯁ ꯄꯤꯅ꯫ ꯇꯥꯖ ꯃꯍꯜ ꯆꯪꯕꯒꯤ ꯇꯤꯀꯦꯠ ꯇꯣꯀꯦꯟ ꯑꯣꯏꯅ ꯄꯤꯔꯦ ꯃꯣꯏ꯫ ꯄꯥꯔ ꯍꯦꯗ ꯂꯨꯄꯥ 50 ꯔꯨꯄꯤꯁ꯫ ꯑꯩꯒ ꯆꯠꯃꯤꯟꯅꯔꯤꯁꯦ ꯑꯩꯉꯣꯟꯗꯩꯗꯤ ꯋꯥꯡꯉꯝꯅꯦ꯫ ꯑꯩ ꯁꯨꯃꯥꯏꯅ ꯀꯥꯈꯠꯂꯦ꯫ ꯅꯠꯇ꯭ꯔꯒ ꯃꯉꯣꯟꯗ ꯅꯦꯝꯊꯍꯟꯒꯦ ꯁꯨꯃꯥꯏꯅ꯫ ꯄꯨꯟꯅ ꯐ꯭ꯔꯦꯝꯗ ꯂꯥꯛꯅꯕꯒꯤ꯫ ꯍꯧꯖꯤꯛ ꯃꯅꯨꯡꯒꯤ ꯃꯨꯜꯂꯛꯀꯦ ꯃꯌꯥꯝ꯫ ꯑꯩꯁꯨ ꯍꯟꯗꯛ ꯑꯍꯥꯟꯕ ꯇꯥꯖ ꯃꯍꯜꯁꯦ ꯂꯥꯛꯄꯅꯤꯀꯣ꯫ ꯗꯦꯜꯂꯤꯗ ꯂꯩꯕꯗꯤ ꯀꯨꯏꯔꯦ, 7 ꯌꯔꯁ ꯐꯥꯏ, ꯑꯗꯨꯒ ꯇꯥꯖ ꯃꯍꯜ ꯂꯥꯛꯀꯦ ꯂꯥꯛꯀꯦ ꯇꯧꯕꯁꯦ ꯂꯥꯛꯄ ꯉꯝꯗꯕ꯫ ꯑꯗꯣ ꯃꯣꯏ ꯃꯇꯩ ꯃꯅꯥꯎꯁꯦ, ꯃꯣꯏꯁꯦꯀꯣ, ꯃꯣꯏꯁꯨ ꯂꯈꯤꯄꯨꯔ ꯑꯩꯈꯣꯏꯒꯤ ꯈꯨꯟꯒꯤꯅꯤ꯫ ꯑꯗꯣ ꯃꯇꯩ ꯃꯅꯥꯎ ꯀꯣꯏꯕ ꯂꯥꯛꯄꯗ ꯑꯩꯈꯣꯏ ꯄꯨꯟꯅ ꯂꯥꯛꯃꯤꯟꯅꯔꯦ꯫ ꯑꯩꯈꯣꯏ ꯄꯨꯟꯃꯤꯟꯅꯔꯦ꯫ ꯄꯨꯟꯃꯤꯟꯅꯔꯦ꯫ ꯑꯩꯈꯣꯏ ꯑꯅꯤꯁꯨꯕꯩ ꯅꯨꯡꯉꯥꯏꯅꯤ꯫ ꯍꯥ? ꯑꯅꯤꯁꯨꯕꯩ ꯅꯨꯡꯉꯥꯏꯅꯤ꯫ ꯑꯁꯤꯁꯤꯅ ꯑꯦꯟꯇ꯭ꯔꯤꯒꯤ ꯇꯤꯀꯦꯠꯅꯤꯀꯣ ꯃꯌꯥꯝ꯫ ꯑꯗꯨꯒꯅꯦ ꯃꯅꯨꯡꯗ ꯆꯪꯉꯒ ꯑꯩꯈꯣꯏꯒꯤ ꯃꯨꯝꯇꯥꯖ ꯃꯍꯜꯒꯤ ꯃꯥꯒꯤ ꯃꯛꯕꯔꯥ ꯂꯩꯕꯗꯣ, ꯑꯗꯨ ꯌꯦꯡꯕꯩꯗꯃꯛꯇ ꯑꯃꯨꯛ ꯇꯤꯀꯦꯠ ꯑꯦꯛꯁꯇ꯭ꯔꯥ ꯃꯅꯨꯡꯗ ꯂꯧꯕ ꯃꯊꯧ ꯇꯥꯏ꯫ ꯍꯥꯟꯅꯗꯤ 200 ꯑꯣꯏ ꯍꯥꯏꯕꯀꯣ, ꯑꯗꯣ ꯍꯧꯖꯤꯛꯇꯤ ꯀꯌꯥ ꯑꯣꯏꯔꯤꯕ ꯈꯪꯗꯦ꯫ ꯑꯗꯣ ꯃꯅꯨꯡ ꯆꯪꯉꯒ ꯈꯪꯒꯅꯤ꯫ Warning, be aware of monkeys. ꯑꯩ ꯃꯪꯀꯤꯁ ꯍꯥꯏꯒꯅꯦ, ꯖꯦꯄꯨꯔꯗ ꯀꯣꯏ ꯆꯠꯄ ꯃꯇꯝꯗꯅꯦ, ꯏꯆꯥ ꯅꯤꯄꯥꯒꯤ ꯃꯈꯨꯠꯇꯩ ꯃꯪꯀꯤꯅꯅꯦ ꯀꯩꯅꯣ ꯂꯥꯛꯈꯤꯕ, ꯀꯣꯔꯟ ꯂꯥꯛꯈꯤꯕ꯫ ꯃꯥꯒꯤ ꯋꯥꯔꯤ ꯂꯩꯕꯅꯦ꯫ ꯏꯆꯥ ꯅꯤꯄꯥꯅ ꯀꯞꯈꯤꯁꯦ, ꯀꯞꯈꯤꯁꯦ, ꯃꯥꯅ ꯀꯞꯈꯤꯁꯦ꯫ ꯃꯉꯣꯟꯗꯒꯤꯅꯦ, ꯍꯥ? ꯇꯟ ꯂꯥꯛꯈꯤ ꯍꯥꯏ ꯃꯪꯀꯤꯅ, ꯃꯥ ꯆꯠꯂ ꯑꯃꯨꯛꯀ ꯑꯃꯨꯛ ꯂꯧꯔ ꯆꯥꯔꯦ꯫ ꯑꯩ ꯌꯣꯡꯅ ꯑꯩꯉꯣꯟꯗ ꯂꯥꯛꯈꯤꯕ, ꯌꯣꯡꯅ ꯃꯨꯜꯂ ꯆꯥꯏ ꯍꯥꯏꯅ ꯑꯩꯈꯣꯏ ꯃꯥ ꯍꯥꯏꯅꯤ꯫ ꯑꯩꯈꯣꯏꯁꯨ ꯖꯦꯄꯨꯔ ꯆꯠꯄ ꯃꯇꯝ ꯇꯧꯔꯤꯅꯤꯅꯦ꯫ ꯑꯩꯈꯣꯏ ꯄꯨꯔꯥ ꯃꯪꯀꯤꯅ ꯂꯥꯛꯑꯦꯗꯅ ꯃꯅꯥꯛꯇ꯫ ꯂꯥꯛ ꯄꯨꯔ ꯆꯠꯈꯤ꯫ ꯁꯨꯃꯥꯏꯅ ꯄꯨꯔ ꯁꯨꯃꯥꯏꯅ ꯂꯥꯛꯑ ꯆꯠꯈꯤꯕ꯫ ꯑꯃꯁꯨ ꯃꯥꯁꯨ ꯆꯤꯡꯉꯤ꯫ ꯑꯃꯁꯨ ꯆꯤꯡꯉꯤ ꯄꯣꯠꯅꯤ꯫ ꯑꯩꯅ ꯍꯥꯏꯕ, "ꯇꯨꯝꯃꯣ, ꯆꯤꯡꯉꯨꯔꯅꯨ, ꯈꯣꯠꯂꯝꯒꯅꯤ" ꯍꯥꯏꯅ꯫ अपना एक बंदा हो गया। ꯇꯥꯖ ꯃꯍꯜꯒꯤ ꯃꯇꯣꯟ ꯑꯥꯗ ꯎꯔꯦ꯫ ꯅꯍꯥꯟꯒꯤ ꯚꯣꯄꯥꯜꯒꯤ ꯂꯥꯏꯠꯇꯣ ꯑꯗꯨꯃꯥꯏꯅꯅꯦ ꯆꯪꯕ꯫ ꯑꯁꯤꯒꯤ ꯎꯄꯥꯝꯕꯤꯁꯦ ꯑꯁ, ꯐꯅ ꯀꯨꯏꯕ ꯃꯥꯜꯂꯤꯀꯣ꯫ ꯆꯍꯤ ꯐꯅ ꯌꯥꯝꯗꯤ ꯐꯥꯔꯝꯃꯅꯤ꯫ ꯏꯪꯗ꯭ꯔꯥ ꯁꯤ ꯂꯥꯛꯄꯗ? ꯑꯁ, ꯃꯌꯥꯝ, ꯃꯣꯏꯒꯤ ꯑꯦꯔꯤꯌꯥ ꯈꯨꯆꯥꯎꯁꯦꯀꯣ, ꯈꯨꯆꯥꯎ ꯑꯃꯅꯤ꯫ ꯃꯄꯥꯟꯗ, ꯃꯅꯨꯡꯗꯁꯨ ꯀꯌꯥꯝ ꯆꯥꯎꯕ ꯑꯦꯔꯤꯌꯥꯅꯣ ꯌꯦꯡꯉꯨ꯫ ꯃꯌꯥꯝ, ꯐꯥꯏꯅꯦꯂꯤ ꯇꯥꯖ ꯃꯦꯍꯜ ꯎꯕ ꯐꯪꯗꯣꯔꯦ, ꯑꯩꯈꯣꯏꯒꯤ ꯈ꯭ꯋꯥꯏꯗꯒꯤ ꯐꯖꯕ ꯏꯟꯗꯤꯌꯥꯒꯤ ꯁꯚꯦꯟ ꯋꯥꯔꯜꯁ ꯑꯣꯐ ꯋꯟꯗꯔꯗ ꯆꯟꯕꯗꯣ꯫ ꯑꯁꯤꯅ ꯑꯦꯟꯇ꯭ꯔꯤ ꯒꯦꯠꯅꯤ꯫ ꯑꯁꯤꯗꯒꯤ ꯑꯩꯈꯣꯏ ꯃꯅꯨꯡ ꯆꯪꯉꯤꯅꯤ꯫ ꯃꯌꯥꯝ, ꯉꯁꯤꯁꯦꯀꯣ, ꯁꯟꯗꯦ ꯑꯣꯏꯕꯅ ꯃꯤꯗꯤ ꯐꯖꯅ ꯆꯤꯜꯂꯦ ꯃꯌꯥꯝ꯫ ꯑꯗꯣ ꯌꯦꯡꯉꯨ, ꯑꯁꯤ ꯑꯩꯈꯣꯏ ꯅꯨꯡꯁꯥꯒꯤ ꯃꯉꯥꯜ ꯇꯧꯕꯤꯁꯦ, ꯑꯁꯤꯒꯤ ꯅꯨꯡꯁꯥꯒꯤ ꯃꯉꯥꯜ ꯍꯦꯛ ꯃꯃꯥꯡꯗꯀꯣ ꯇꯥꯖ ꯃꯦꯍꯜꯗꯣ ꯂꯩꯌꯦꯕꯀꯣ꯫ ꯑꯗꯨꯅ ꯃꯌꯥꯝ ꯑꯁꯤꯗꯅꯦꯀꯣ ꯐꯣꯇꯣ ꯀꯥꯞꯅꯕꯒꯤ ꯉꯥꯏꯅ ꯂꯩꯅꯔꯦ꯫ ꯃꯤ ꯐꯖꯅ ꯆꯤꯜꯂꯦ ꯃꯌꯥꯝ, ꯅꯨꯡꯁꯥꯁꯨ ꯌꯥꯝꯅ ꯁꯥꯏ꯫ चश्मा तो ऊपर। ꯃꯈꯨꯠꯁꯦ ꯄꯨꯝꯅꯃꯛ ꯂꯣꯏ ꯃꯊꯛꯇꯅꯤ꯫ ꯃꯤ ꯄꯨꯝꯅꯃꯛꯀꯤ ꯃꯈꯨꯠ ꯃꯊꯛꯇ꯫ ꯑꯣ, ꯃꯥ ꯃꯤ ꯈꯨꯆꯤꯟꯁꯦ꯫ ꯑꯩꯒꯤ ꯍꯦꯛ ꯃꯃꯥꯡꯒꯤ ꯖꯒꯥꯁꯦ, ꯑꯁꯤꯗ ꯌꯦꯡꯉꯨꯁꯦ, ꯃꯤꯁꯤꯡꯁꯦ ꯉꯥꯏꯅꯅ ꯂꯩꯔꯤꯁꯦ ꯂꯥꯏꯟꯗ ꯐꯣꯇꯣ ꯀꯥꯞꯅꯕꯩ꯫ ꯑꯗꯣ ꯑꯩꯈꯣꯏꯁꯨ ꯉꯥꯏꯅ ꯂꯩ꯫ ꯑꯦꯔꯥꯎꯟ ꯍꯥꯐ ꯑꯦꯟ ꯑꯋꯥꯔꯔꯣꯝ ꯉꯥꯏꯔ ꯃꯇꯨꯡꯗꯀꯣ, ꯖꯒꯥꯁꯦ ꯐꯪꯉꯤ ꯐꯣꯇꯣ ꯀꯥꯞꯄꯒꯤ꯫ ꯑꯁꯤꯗꯒꯤ ꯚ꯭ꯌꯨꯁꯦ ꯌꯥꯝꯅ ꯐꯖꯩꯌꯦꯕꯀꯣ꯫ ꯑꯗꯣ ꯌꯦꯡꯉꯨ ꯃꯌꯥꯝ, ꯀꯌꯥꯝ ꯐꯖꯩ ꯇꯥꯖ ꯃꯍꯜ꯫ ꯇꯥꯖ ꯃꯍꯜꯁꯦꯀꯣ ꯃꯌꯥꯝ, ꯂꯥꯞꯅ ꯌꯦꯡꯕꯅ ꯍꯦꯟꯅ ꯐꯖꯕ ꯍꯦꯜꯂꯤ, ꯅꯛꯁꯟꯅ ꯌꯦꯡꯕꯗꯩꯗꯤꯀꯣ꯫ ꯂꯥꯞꯅ ꯌꯦꯡꯕꯒꯤ ꯚ꯭ꯌꯨꯗꯣ ꯑꯗꯨꯅ ꯑꯃꯨꯛ ꯍꯦꯟꯅ ꯌꯥꯝꯅ ꯐꯖꯕ ꯍꯦꯜꯂꯤ꯫ ꯇꯥꯖ ꯃꯍꯜꯒꯤ ꯃꯅꯨꯡꯗ ꯀꯔꯤ ꯀꯔꯤ ꯂꯩ? ꯃꯣꯏ ꯇꯥꯖ ꯃꯍꯜꯗꯒꯤ ꯑꯩꯈꯣꯏ ꯉꯧꯕ꯭ꯔꯥ? ꯋꯥꯏꯠ ꯃꯥꯔꯕꯜꯅ ꯁꯦꯝꯃꯤꯕ ꯇꯥꯖ ꯃꯍꯜꯗꯣ꯫ ꯀꯔꯤ ꯄꯣꯠꯅꯣ ꯍꯥꯏ? ꯀꯩꯅꯣ? ꯇꯜꯂꯤ ꯃꯁꯤ ꯑꯉꯥꯡ ꯑꯃꯨꯛ ꯍꯥꯏ ꯀꯗꯔ ꯇꯧꯔꯛꯄ꯫ ꯑꯇꯥꯡꯕꯅꯦ, ꯑꯇꯥꯡꯕ ꯃꯥꯔꯕꯜꯅꯦ, ꯑꯇꯥꯡꯕ꯫ ꯑꯇꯥꯡꯕ ꯃꯥꯔꯕꯜꯅꯦ꯫ ꯁꯨꯝ ꯌꯥꯝꯅ ꯇꯥꯡꯕ ꯃꯥꯔꯕꯜ꯫ ꯈꯪꯉꯕ? ꯍꯦꯟꯅ ꯀꯩꯅꯣ ꯇꯧꯋꯦ꯫ ꯄꯄꯥꯗ ꯄꯤꯔꯣ, ꯄꯄꯥꯗ ꯄꯤꯔꯣ꯫ 0.5x ꯄꯨꯝꯅꯃꯛ ꯀꯚꯔ ꯑꯣꯏ꯫ 0.5x꯫ ꯑꯁꯤ ꯑꯋꯥꯕꯤ ꯑꯃꯅꯦ ꯍꯧꯖꯤꯛ꯫ ꯁꯜꯃꯥꯟ ꯈꯥꯟꯒꯤ ꯑꯗꯨꯃꯥꯏꯅ ꯁꯤꯠꯆꯜꯂꯨ꯫ ꯍ ꯇꯧꯈꯠꯂꯨ꯫ ꯀꯀꯥꯗ ꯀꯩ ꯍꯥꯏꯅꯣ? ꯁꯤꯗ ꯂꯩꯔꯦ ꯇꯥꯖ ꯃꯍꯜ꯫ ꯇꯥꯖ ꯃꯍꯜꯒꯤ ꯑꯣꯏꯗꯒ ꯌꯦꯠꯇꯒ ꯑꯅꯤꯃꯛꯇ ꯁꯨꯃꯥꯏꯅ ꯁꯦꯝ ꯁꯦꯝ ꯇꯣꯝ ꯁꯥꯏ꯫ ꯀꯣ ꯆꯅꯥ? ꯂꯥ꯫ ꯁꯦꯝ ꯁꯦꯝ꯫ ꯑꯗꯨꯁꯨ ꯁꯦꯝ ꯂꯩꯔꯦ ꯑꯗꯨ꯫ ꯍꯣꯏ, ꯍꯣꯏ꯫ ꯍꯥꯟꯅ ꯁꯤꯗ ꯀꯥꯔꯒ ꯌꯦꯡꯉꯨꯁꯤ꯫ ꯃꯥꯔꯕꯜꯒꯁꯦ ꯑꯝꯇ ꯄꯥꯏꯔꯨꯁꯤꯁꯦ꯫ ꯃꯥꯔꯕꯜꯗꯣ ꯀꯃꯥꯏꯅ ꯇꯧꯒꯦ ꯌꯦꯡꯁꯤ ꯑꯝꯇ꯫ ꯊꯤꯛ ꯍꯦ? ꯁꯤꯅ ꯃꯌꯥꯝ ꯌꯃꯨꯅꯥ ꯔꯤꯚꯔ, ꯇꯥꯖ ꯃꯍꯜꯒꯤ ꯃꯅꯤꯡꯗ ꯂꯩꯔꯤꯕꯁꯦ ꯌꯃꯨꯅꯥ ꯔꯤꯚꯔꯗꯨꯅꯤ꯫ ꯍꯧꯖꯤꯛꯇꯤ ꯈꯔ ꯈꯔ ꯀꯪꯉꯦ꯫ ꯍꯧꯖꯤꯛ ꯀꯪꯕ ꯃꯇꯝꯂꯅꯦ? ꯑꯥꯗ ꯐꯦꯔꯤ ꯕꯣꯠꯁꯨ ꯂꯩ ꯑꯅꯤꯈꯛ꯫ ꯑꯥꯗꯩꯁꯤꯗ ꯀꯤꯂꯥ ꯑꯃꯈꯛꯁꯨ ꯂꯩꯀꯣ꯫ ꯀꯔꯤ ꯄꯣꯠꯅꯣꯗꯤ ꯈꯪꯗꯔꯦ꯫ ꯍꯥꯎ꯫ ꯑꯣ, ꯇꯆ ꯇꯧꯁꯤ, ꯇꯆ ꯇꯧꯁꯤ꯫ ꯃꯌꯥꯝ, ꯑꯦꯔꯤꯌꯥ ꯈꯨꯆꯥꯎꯁꯦꯀꯣ, ꯈꯨꯆꯥꯎ ꯑꯃꯅꯤ꯫ ꯆꯥꯎꯕ ꯍꯥꯏꯁꯦ ꯐꯖꯅ ꯆꯥꯎꯔꯦ ꯃꯌꯥꯝ꯫ ꯁꯤ ꯌꯦꯡꯉꯨ꯫ ꯏꯆꯥꯅꯤꯄꯥꯒ ꯌꯥꯎꯕꯅꯀꯣ, ꯏꯆꯥꯅꯤꯄꯥꯒꯤ ꯅꯤꯡꯉꯥꯏꯁꯤꯅꯅꯦ ꯃꯌꯥꯝ ꯚꯤꯗꯤꯑꯣꯁꯦ ꯌꯥꯝꯅ ꯁꯤꯌꯔ ꯇꯧꯕꯗꯤ ꯅꯝꯕꯗꯤ ꯉꯝꯗꯦ꯫ ꯑꯉꯝꯕ ꯈꯔ ꯁꯨꯝ ꯃꯌꯥꯝꯗ ꯁꯤꯌꯔ ꯇꯧꯖꯔꯛꯀꯦ꯫ ꯑꯌꯨꯛꯇꯀꯣ, ꯁꯟꯔꯥꯏꯁ ꯃꯇꯝꯗꯅꯦ, ꯍꯧꯖꯤꯛꯀꯤ ꯃꯆꯨꯁꯦ ꯃꯥꯔꯕꯜꯒꯤꯁꯦ ꯃꯤꯜꯀꯤ ꯋꯥꯏꯠ ꯀꯂꯔ ꯑꯣꯏꯌꯦꯕꯀꯣ꯫ ꯑꯌꯨꯛꯇꯅ ꯃꯆꯨꯁꯦ ꯄꯤꯡꯛ ꯀꯂꯔ, ꯑꯗꯨꯗꯒꯤꯗꯤ ꯑꯣꯔꯦꯟꯖ ꯀꯂꯔ ꯑꯣꯏ ꯍꯥꯏ꯫ ꯁꯟꯁꯦꯠ ꯃꯇꯝꯗꯁꯨ꯫ ꯕꯦꯕꯤ, ꯁꯤꯗ ꯏꯪꯉꯤꯅꯦ, ꯀꯌꯥꯝ ꯅꯨꯡꯉꯥꯏ꯫ ꯅꯪꯒꯤ ꯁꯤꯗ ꯐꯣꯇꯣ ꯀꯥꯞꯄꯤꯒꯦ, ꯕꯦꯕꯤ, ꯑꯗꯨꯗ ꯂꯦꯞꯄꯨꯔꯣ꯫ ꯑꯝꯇ ꯂꯦꯞꯄꯨꯔꯣ, ꯋꯥꯜ ꯃꯅꯥꯛꯇ꯫ ꯋꯥꯜ ꯃꯅꯥꯛꯇ ꯂꯦꯞꯄꯨꯔꯣ꯫ ꯑꯗꯨꯗ ꯂꯦꯞꯄꯣ꯫ ꯌꯦꯁ꯫ ꯄꯄꯥꯗ ꯌꯦꯡꯉꯨ꯫ ꯄꯄꯥꯗ ꯌꯦꯡꯉꯨ, ꯁꯅꯥ꯫ ꯊꯤꯛ ꯍꯦ꯫ ꯁꯥꯏꯗꯇ ꯌꯦꯡꯉꯁꯨ ꯀꯩꯁꯨꯝ ꯀꯥꯏꯗꯦ꯫ ꯉꯔꯥꯡ ꯑꯗꯨꯃꯥꯏꯅ ꯄꯣꯀꯦꯠꯇ ꯃꯈꯨꯠꯀ ꯅꯝꯃꯒ ꯇꯧꯕꯗꯣ꯫ ꯑꯣꯟꯂꯤ ꯋꯥꯟ ꯄꯣꯀꯦꯠꯇꯪ ꯃꯈꯨꯠ ꯅꯝꯃꯣ꯫ ꯐꯖꯅ ꯄꯥꯏꯌꯣ꯫ ꯑꯣꯀꯦ꯫ ꯁꯥꯔꯨꯈ ꯈꯥꯟ, ꯁꯥꯔꯨꯈ ꯈꯥꯟ ꯄꯣꯁꯁꯤꯗꯤ ꯇꯥꯖ ꯃꯍꯜꯒꯤ ꯃꯃꯥꯡꯗ ꯅꯝꯁꯤ꯫ ꯇꯥꯖ ꯃꯍꯜꯒꯤ ꯐ꯭ꯔꯟꯠꯇ ꯁꯥꯔꯨꯈ ꯈꯥꯟ ꯄꯣꯁ꯫ ꯑꯗꯨꯒ ꯄꯣꯀꯦꯠꯇ ꯇꯧꯕꯤꯔꯣ, ꯇꯧꯔꯣ꯫ ꯄꯣꯀꯦꯠꯇ ꯑꯃꯈꯛ ꯅꯝꯃꯒ ꯇꯧꯕꯤꯗꯣ꯫ ꯄꯣꯀꯦꯠ ꯑꯃꯈꯛ ꯅꯝꯃꯒ, ꯄꯄꯥ, ꯁꯦ, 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 ꯃꯤ ꯄꯥꯏꯈ꯭ꯔꯦ꯫ ꯄꯥꯏꯈ꯭ꯔꯦꯅꯦ ꯄꯣꯁ, ꯄꯄꯥ꯫ ꯁꯤꯗ ꯂꯥꯛꯑꯣ, ꯁꯤꯗ ꯂꯥꯛꯑꯣ, ꯁꯤꯗ ꯂꯥꯛꯑꯣ, ꯁꯤꯗ꯫ ꯃꯃꯥ ꯍꯥꯏꯒꯦ꯫ ꯃꯈꯣꯡ ꯑꯃ ꯁꯨꯃꯥꯏꯅ ꯊꯥꯡꯒꯠꯂꯨ꯫ ꯃꯈꯣꯡ ꯑꯃ ꯁꯨꯃꯥꯏꯅ ꯊꯥꯡꯒꯠꯂꯨ ꯋꯥꯜꯗ꯫ ꯌꯦꯁ꯫ ꯌꯦꯡꯉꯨ, ꯄꯄꯥꯗ ꯌꯦꯡꯉꯨ꯫ Very nice. ꯃꯣꯏꯒꯤꯀꯣ ꯃꯊꯛꯇ ꯀꯥꯈꯠꯂꯒ ꯃꯨꯝꯇꯥꯖ ꯃꯍꯜꯒꯤ ꯃꯛꯕꯔꯥ ꯌꯦꯡꯕꯒꯤ ꯇꯤꯀꯦꯠꯇꯀꯣ ꯃꯤ ꯑꯃꯗꯅꯦ 200 ꯔꯨꯄꯤꯁꯅꯤ ꯃꯌꯥꯝ꯫ ꯑꯗꯨꯝ ꯑꯩꯈꯣꯏ ꯃꯊꯛꯇ ꯀꯥꯈꯠꯂꯒꯗꯤ ꯌꯦꯡꯉꯨꯗ꯭ꯔꯦꯕꯀꯣ꯫ ꯀꯔꯤꯒꯤꯅꯣ ꯍꯥꯏꯕꯗ ꯑꯩꯈꯣꯏ ꯇꯥꯖ ꯃꯍꯜꯁꯦ ꯌꯦꯡꯕ ꯂꯣꯏꯔꯒ ꯑꯩꯈꯣꯏ ꯑꯃꯨꯛꯀ ꯃꯊꯨꯔꯥ ꯆꯪꯒꯦ ꯇꯧꯋꯤꯅꯤ꯫ ꯑꯗꯣ ꯃꯊꯨꯔꯥ ꯆꯪꯉꯨꯔꯦ꯫ ꯃꯊꯨꯔꯥ ꯆꯪꯕ ꯃꯇꯝꯗꯀꯣ ꯇ꯭ꯔꯥꯐꯤꯛ, ꯍꯦꯚꯤ ꯇ꯭ꯔꯥꯐꯤꯛ ꯑꯣꯏꯅ 1.5 ꯑꯋꯥꯔꯒꯤ ꯂꯝꯕꯤꯗꯣ 2 hour, 2.5 hours, near about 3 hours ꯔꯣꯝ ꯆꯪꯈꯔꯦ꯫ ꯑꯗꯨꯅ ꯑꯩꯈꯣꯏ ꯄ꯭ꯔꯦꯝ ꯃꯟꯗꯤꯔꯗꯤ ꯌꯦꯡꯕ ꯉꯝꯃꯛꯇꯔꯦ, ꯕ꯭ꯔꯤꯟꯗꯥꯕꯟ ꯆꯠꯄ ꯐꯪꯉꯛꯇꯔꯦ꯫ ꯑꯗꯨꯅ ꯃꯊꯨꯔꯥꯗ ꯀ꯭ꯔꯤꯁꯅꯒꯤ ꯖꯟꯃꯚꯨꯃꯤꯗꯣ ꯌꯦꯡꯉꯨꯔꯦ꯫ ꯑꯗꯨꯗꯗꯤ ꯃꯌꯥꯝ ꯃꯣꯕꯥꯏꯜ ꯑꯂꯥꯎ ꯇꯧꯗꯦꯕꯀꯣ꯫ ꯑꯗꯨꯅ ꯑꯩꯈꯣꯏ ꯑꯗꯨꯒꯤ ꯚꯤꯗꯤꯑꯣꯗꯤ ꯀꯥꯞꯄ ꯉꯝꯃꯛꯇꯔꯦ꯫ ꯍꯧꯖꯤꯛ ꯑꯩꯈꯣꯏ ꯑꯁꯤꯒꯤ ꯙꯥꯕꯥꯁꯤꯗ ꯗꯤꯅꯔ ꯆꯥꯔꯦ꯫ ꯑꯁꯤꯗꯩ ꯗꯤꯅꯔ ꯆꯥꯔꯒ ꯑꯩꯈꯣꯏ ꯍꯜꯂꯦ꯫ ꯗꯦꯜꯂꯤ ꯌꯨꯝ ꯌꯧꯕꯗ ꯄꯨꯡ 12 ꯇꯥꯔꯦ, ꯑꯍꯤꯡꯒꯤ ꯄꯨꯡ 12 ꯇꯥꯔꯦ ꯃꯌꯥꯝ꯫ ꯑꯗꯨꯗꯤ I hope ꯃꯌꯥꯝ ꯄꯨꯝꯅꯃꯛ ꯉꯁꯤꯒꯤ ꯕ꯭ꯂꯣꯒ ꯑꯁꯦ ꯅꯨꯡꯉꯥꯏꯔꯝꯒꯅꯤ꯫ ꯃꯌꯥꯝ ꯁꯣꯏꯗꯅ ꯁꯕꯁꯀ꯭ꯔꯥꯏꯕ ꯇꯧꯕꯤꯔꯛꯎ꯫